ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯍꯟꯗꯛ ꯈꯔꯅꯤ ꯃꯃꯥꯡꯗ ꯑꯁꯥꯝꯒꯤ ꯀꯥꯔꯕꯤ ꯑꯪꯂꯣꯡꯒꯤ ꯗꯤꯂꯥꯏ ꯑꯦꯔꯤꯌꯥꯗ ꯂꯨꯄꯥ ꯀ꯭ꯔꯣꯔ 12ꯒꯤ ꯗ꯭ꯔꯒ ꯐꯥꯈ꯭ꯔꯕꯒꯤ ꯃꯇꯨꯡ, ꯉꯁꯤ ꯑꯃꯨꯛ ꯒꯨꯋꯥꯍꯥꯇꯤꯒꯤ ꯃꯅꯥꯛ ꯅꯛꯅ ꯖꯣꯔꯥꯕꯥꯠꯇ ꯂꯨꯄꯥ ꯀ꯭ꯔꯣꯔ 5ꯒꯤ ꯗ꯭ꯔꯒ ꯐꯥꯕ ꯉꯝꯈ꯭ꯔꯦ꯫ ꯊꯧꯗꯣꯛ ꯑꯅꯤꯃꯛꯇ ꯗ꯭ꯔꯒꯀꯤ ꯍꯧꯔꯛꯐꯝ ꯑꯃꯠꯇ ꯑꯣꯏꯔꯤ, ꯃꯅꯤꯄꯨꯔꯗꯒꯤ ꯄꯨꯔꯛꯄ ꯉꯥꯛꯇꯅꯤ꯫ ꯉꯁꯤ ꯐꯥꯈꯤꯕ ꯗ꯭ꯔꯒꯁꯤꯡ ꯑꯁꯤ ꯁꯥꯕꯨꯟ ꯀꯦꯁ 60ꯗ ꯍꯥꯞꯂꯒ ꯄꯨꯊꯣꯔꯛꯄꯅꯤ꯫ ꯑꯁꯨꯝꯅ ꯍꯤꯃꯟꯇꯅ ꯑꯁꯥꯝꯒꯤ ꯍꯦꯛ CM ꯑꯣꯏꯕꯗꯒꯤ ꯍꯧꯅ ꯍꯧꯖꯤꯛ ꯐꯥꯎꯕꯗ ꯂꯨꯄꯥ ꯀ꯭ꯔꯣꯔ 200ꯒꯤ ꯗ꯭ꯔꯒ ꯐꯥꯒꯠꯄ ꯉꯝꯈ꯭ꯔꯦ꯫ ꯆꯍꯤ 9 ꯆꯨꯞꯅ ꯆꯠꯊꯔꯛꯈꯤꯕ ꯁꯤꯅꯥ ꯕꯣꯔꯥ ꯃꯤꯍꯥꯠꯀꯤ ꯀꯦꯁꯇ ꯊꯤ ꯍꯨꯝꯕ ꯆꯠꯊꯕ ꯂꯣꯏꯔꯦ ꯍꯥꯏꯅ CBIꯅ ꯁ꯭ꯄꯦꯁꯤꯌꯦꯜ ꯀꯣꯔꯠꯇ ꯉꯁꯤ ꯂꯥꯎꯊꯣꯛꯈ꯭ꯔꯦ꯫ ꯏꯪ 2012ꯒꯤ ꯃꯤꯍꯥꯠ ꯑꯁꯤꯗ ꯂꯩꯈꯤꯗ꯭ꯔꯕꯤ ꯁꯤꯅꯥꯒꯤ ꯃꯃꯥ ꯏꯟꯗ꯭ꯔꯥꯅꯤ ꯃꯨꯈꯔꯖꯤ ꯃꯦꯟ ꯑꯦꯀ꯭ꯌꯨꯁ ꯑꯣꯏꯔꯤ꯫ ꯏꯟꯗ꯭ꯔꯥꯅꯤ ꯃꯨꯈꯔꯖꯤ, ꯃꯍꯥꯛꯀꯤ ꯗ꯭ꯔꯥꯏꯚꯔ ꯑꯃꯁꯨꯡ ꯃꯍꯥꯛꯀꯤ ꯑꯦꯛꯁ ꯍꯁꯕꯦꯟ ꯁꯟꯖꯤꯕ ꯈꯟꯅꯥ ꯑꯃꯗꯤ ꯄꯤꯇꯔ ꯃꯨꯈꯔꯖꯤꯒꯤ ꯃꯃꯤꯡ ꯄꯜꯂꯗꯨꯅ ꯆꯥꯔꯖ ꯁꯤꯠ ꯑꯍꯨꯝ ꯑꯃꯁꯨꯡ ꯁꯄ꯭ꯂꯤꯃꯦꯟꯇꯔꯤ ꯆꯥꯔꯖ ꯁꯤꯠ ꯑꯅꯤ CBIꯅ ꯄꯤꯈꯠꯈꯤ꯫ ꯄꯟꯕ ꯌꯥꯏ, ꯏꯟꯗ꯭ꯔꯥꯅꯤ ꯃꯨꯈꯔꯖꯤ ꯋꯥꯊꯣꯛ ꯑꯁꯤꯒ ꯃꯔꯤ ꯂꯩꯅꯅ ꯖꯦꯜꯗ ꯂꯩꯔꯛꯂꯤꯕꯅꯤ꯫ ꯉꯁꯤ ꯀꯃꯈ꯭ꯌꯥ ꯙꯥꯝꯗ ꯚꯛꯇꯁꯤꯡꯅ ꯀ꯭ꯔꯤꯛ ꯀ꯭ꯔꯤꯛ ꯏꯟꯅꯈ꯭ꯔꯦ꯫ ꯀꯣꯚꯤꯗꯀꯤ ꯑꯅꯧꯕ SOP ꯃꯇꯨꯡ ꯏꯟꯅ ꯃꯟꯗꯤꯔ ꯑꯁꯤꯗ ꯄꯨꯡ ꯑꯃꯗ ꯃꯤꯑꯣꯏ 20ꯗꯒꯤ ꯍꯦꯟꯅ ꯇꯤꯟꯕ ꯌꯥꯗꯕꯅꯤ꯫ ꯑꯗꯨꯕꯨ ꯈꯪꯍꯧꯗꯅ ꯚꯛꯇ ꯃꯁꯤꯡ ꯌꯥꯝꯅꯃꯛ ꯂꯥꯛꯄꯗꯒꯤ ꯃꯃꯩꯊꯪꯗ ꯃꯤꯌꯥꯝ ꯂꯥꯛꯁꯤꯟꯕ ꯉꯝꯅꯕꯒꯤꯗꯃꯛ ꯀꯥꯝꯔꯨꯞꯀꯤ DC ꯑꯃꯁꯨꯡ ꯄꯨꯂꯤꯁ ꯀꯃꯤꯁꯅꯔ ꯂꯥꯛꯇꯨꯅ ꯐꯤꯕꯝ ꯂꯥꯛꯁꯤꯟꯈꯤ ꯑꯃꯗꯤ ꯚꯛꯇꯁꯤꯡ ꯍꯜꯍꯟꯈꯤ꯫ ꯍꯌꯦꯡꯗꯒꯤ ꯍꯧꯅ ꯃꯤ ꯌꯥꯝꯅ ꯆꯪꯗꯅꯕ ꯄꯨꯂꯤꯁꯅ ꯉꯥꯛ ꯁꯦꯜꯂꯒꯅꯤꯁꯨ ꯍꯥꯏꯔꯤ꯫ ꯉꯁꯤ ꯅꯣꯡꯃꯒꯤ ꯈꯣꯡꯆꯠꯇ ꯖꯣꯔꯍꯥꯠꯇ ꯆꯠꯈꯤꯕ ꯑꯁꯥꯝꯒꯤ CM ꯍꯤꯃꯟꯇ ꯕꯤꯁ꯭ꯋ ꯁꯔꯃꯅ ꯃꯍꯥꯛꯀꯤ ꯄꯨꯟꯁꯤꯒꯤ ꯑꯍꯥꯟꯕ ꯃꯍꯩ ꯇꯝꯕ ꯍꯧꯔꯛꯈꯤꯕ ꯁ꯭ꯀꯨꯜ ꯖꯣꯔꯍꯥꯠ ꯕꯥꯂ꯭ꯌ ꯚꯕꯟꯗ ꯆꯠꯈ꯭ꯔꯦ꯫ ꯆꯍꯤ 50ꯒꯤ ꯃꯇꯨꯡꯗ ꯁ꯭ꯀꯨꯜ ꯑꯁꯤꯗ ꯈꯣꯡꯗꯥꯈꯤꯕ CMꯒꯤ ꯊꯃꯣꯏ ꯅꯨꯡꯉꯣꯟꯈꯤ ꯍꯥꯏꯕ ꯌꯥꯏ꯫ ꯔꯦꯖꯤꯁꯇꯔ ꯍꯥꯡꯗꯣꯛꯇꯨꯅ ꯏꯪ 1972ꯗ ꯑꯦꯗꯃꯤꯁꯟ ꯂꯧꯕ ꯃꯇꯝꯗ ꯔꯣꯜ ꯅꯝꯕꯔ 28ꯗ ꯂꯩꯔꯝꯕꯗꯒꯤ ꯇꯨꯡꯗ ꯔꯣꯜ ꯅꯝꯕꯔ 1ꯗ ꯀꯥꯈꯠꯂꯛꯄꯒꯤ ꯔꯦꯖꯤꯁꯇꯔ ꯂꯃꯥꯏ ꯑꯗꯨ ꯆꯠꯃꯤꯟꯅꯔꯤꯕ ꯃꯤꯅꯤꯁꯇꯔ ꯑꯇꯨꯜ ꯕꯣꯔꯥꯗ ꯌꯦꯡꯍꯟꯈꯤ꯫ ꯁ꯭ꯀꯨꯜ ꯐꯥꯎꯕ ꯈꯣꯡꯅ ꯆꯠꯄ, ꯁ꯭ꯀꯨꯜꯗ ꯇꯤꯐꯤꯟꯒꯤ ꯃꯇꯝꯗ ꯂꯣꯐ ꯕ꯭ꯔꯦꯗ ꯑꯃꯁꯨꯡ ꯂꯐꯣꯏ ꯆꯥꯕꯒꯤ ꯀꯥꯎꯉꯝꯗ꯭ꯔꯕ ꯃꯇꯝ ꯑꯗꯨꯒꯤ ꯋꯥꯔꯤ ꯀꯌꯥꯁꯨ ꯃꯍꯥꯛꯅ ꯂꯤꯔꯛꯈꯤ꯫ ꯍꯟꯗꯛꯇ ꯂꯧꯈꯤꯕ ꯏꯟꯗꯤꯌꯟ ꯑꯦꯌꯔ ꯐꯣꯔꯁꯀꯤ ꯁꯦꯂꯦꯛꯁꯟ ꯇꯦꯁꯇ ꯑꯁꯥꯝꯗꯒꯤ ꯅꯨꯄꯤꯃꯆꯥ ꯑꯃ ꯈꯜꯂꯛꯈ꯭ꯔꯦ꯫ ꯃꯍꯥꯛ ꯀꯁꯥꯔꯒꯤ ꯂꯈꯤꯄꯨꯔ ꯀꯦꯟꯗ꯭ꯔꯒꯤ ꯃꯣꯔꯥꯒꯥꯝ ꯁꯤꯕꯄꯨꯔ ꯄꯥꯔꯠ 3ꯗ ꯄꯣꯛꯄꯤ ꯃꯥꯔꯤꯌꯥ ꯕꯦꯒꯝꯅꯤ꯫ ꯑꯁꯨꯝꯅ ꯃꯍꯥꯛꯅ ꯏꯟꯗꯤꯌꯟ ꯑꯦꯌꯔ ꯐꯣꯔꯁꯀꯤ ꯐ꯭ꯂꯥꯏꯌꯤꯡ ꯑꯣꯐꯤꯁꯔ ꯑꯣꯏꯅ ꯈꯜꯂꯛꯄꯗ All Assam Manipuri Students Union, ꯑꯥꯝꯁꯨꯅ ꯍꯔꯥꯎ ꯅꯨꯡꯉꯥꯏꯕ ꯐꯣꯡꯗꯣꯔꯛꯈ꯭ꯔꯦ꯫ ꯄꯥꯉꯜ ꯐꯨꯔꯨꯞ ꯈꯛꯀꯤ ꯅꯠꯇꯅ ꯑꯄꯨꯟꯕ ꯃꯅꯤꯄꯨꯔꯤ ꯈꯨꯟꯅꯥꯏ ꯑꯁꯤꯒꯤꯁꯨ ꯌꯥꯝꯅꯃꯛ ꯇꯥꯡꯂꯕꯤ ꯐꯤꯖꯤꯒꯤ ꯂꯟꯅꯤ꯫ ꯍꯧꯖꯤꯛ ꯃꯇꯝꯒꯤ ꯃꯍꯩꯔꯣꯏ ꯑꯃꯁꯨꯡ ꯅꯍꯥꯔꯣꯜꯁꯤꯡꯅꯁꯨ ꯃꯥꯔꯤꯌꯥꯒꯨꯝꯅ ꯑꯋꯥꯡꯕ ꯊꯥꯛꯀꯤ ꯊꯕꯛ ꯀꯌꯥ ꯇꯧꯔꯛꯀꯅꯤ ꯊꯥꯖꯩ꯫ ꯇꯨꯡꯗꯁꯨ ꯈꯨꯟꯅꯥꯏ ꯑꯁꯤꯒꯤꯗꯃꯛ ꯑꯐꯕ ꯊꯕꯛ ꯊꯧꯔꯝ ꯀꯌꯥ ꯄꯥꯡꯊꯣꯛꯄ ꯉꯝꯕ ꯑꯃꯗꯤ ꯍꯦꯟꯅ ꯃꯥꯏ ꯄꯥꯛꯄ ꯑꯣꯏꯁꯅꯨ ꯍꯥꯏꯅ ꯑꯥꯝꯁꯨꯅ ꯅꯨꯡꯉꯥꯏꯕ ꯐꯣꯡꯗꯣꯔꯛꯂꯤ꯫ ꯉꯁꯤ ꯂꯈꯤꯄꯨꯔ ꯑꯍꯜ ꯃꯔꯨꯞꯀꯤ ꯃꯤꯍꯨꯠ ꯈꯨꯠꯄꯨ ꯑꯃꯅ ꯂꯈꯤꯄꯨꯔ ꯁꯕ ꯗꯤꯕꯤꯖꯟꯒꯤ SDO civil ꯑꯃꯗꯤ ꯀꯁꯥꯔꯒꯤ ADC Ruth ꯂꯤꯌꯥꯡꯊꯥꯡꯒ ꯎꯅꯗꯨꯅ ꯂꯈꯤꯄꯨꯔ ꯑꯔꯕꯥꯟ ꯋꯥꯇꯔ ꯁꯄ꯭ꯂꯥꯏ ꯑꯁꯤ ꯊꯕꯛ ꯍꯧꯍꯟꯅꯕ ꯑꯃꯗꯤ ꯅꯤꯡꯊꯦꯝ ꯄꯨꯈ꯭ꯔꯤꯒꯤ ꯂꯩꯔꯥꯏ ꯅꯤꯡꯈꯥꯏꯕ ꯉꯥꯛꯅꯅꯕ, ꯅꯤꯡꯊꯦꯝ ꯈꯨꯟꯒꯤ ꯒꯣꯗ꯭ꯔꯥꯘꯥꯠ ꯇꯔꯥꯄꯨꯔ ꯆꯠꯄ ꯂꯝꯕꯤ ꯁꯦꯝꯕꯤꯅꯕ ꯑꯃꯗꯤ ꯅꯤꯡꯊꯦꯝ ꯈꯨꯟ ꯑꯁꯤꯃꯛꯀꯤ ꯊꯣꯡ ꯂꯣꯏꯁꯤꯟꯕꯤꯅꯕ ꯋꯥꯀꯠꯈꯤꯕꯒ ꯂꯣꯏꯅꯅ ꯋꯥꯀꯠꯆꯦ ꯑꯃꯁꯨ ꯄꯤꯁꯤꯟꯈꯤ꯫ ꯂꯥꯛꯂꯤꯕ ꯑꯣꯛꯇꯣꯕꯔ 2ꯗ ꯒꯥꯟꯙꯤ ꯖꯌꯟꯇꯤ ꯊꯧꯔꯝ ꯄꯥꯡꯊꯣꯛꯄꯒꯤ ꯃꯇꯥꯡꯗꯁꯨ ꯈꯟꯅꯈꯤ꯫ ꯃꯤꯍꯨꯠ ꯀꯥꯡꯕꯨ ꯑꯁꯤꯗ ꯂꯨꯞꯀꯤ ꯊꯧꯕꯨꯔꯦꯟ ꯏꯉꯨꯗꯝ ꯕꯤꯅꯣꯗ ꯑꯃꯗꯤ ꯅꯤꯡꯊꯦꯝ ꯈꯨꯟꯒꯤ ꯁꯤꯅꯤꯌꯔ ꯁꯤꯇꯤꯖꯟ ꯑꯔꯥꯝꯕꯝ ꯕꯕꯥꯇꯣꯝꯕꯤꯁꯨ ꯌꯥꯎꯈꯤ꯫ ꯂꯝꯐꯦꯜꯗ ꯂꯩꯕ ꯔꯦꯖꯤꯁꯇꯔ ꯑꯣꯐ ꯀꯣꯑꯣꯄꯔꯦꯇꯤꯚ ꯁꯣꯁꯥꯏꯇꯤꯁꯀꯤ ꯔꯦꯖꯤꯁꯇꯔ ꯑꯣꯐꯤꯁꯀꯤ ꯀꯥ, ꯗꯤꯄꯨꯇꯤ ꯔꯦꯖꯤꯁꯇꯔꯒꯤ ꯀꯥ ꯑꯃꯗꯤ ꯑꯣꯗꯤꯠ ꯁꯦꯛꯁꯟꯒꯤ ꯀꯥ ꯀꯣꯑꯣꯄꯔꯦꯇꯤꯚ ꯁꯣꯁꯥꯏꯇꯤꯁꯤꯡꯒꯤ ꯂꯨꯆꯤꯡꯕꯁꯤꯡꯅ ꯁꯣ ꯂꯣꯟꯁꯤꯟꯈ꯭ꯔꯦ꯫ ꯍꯦꯟꯂꯨꯝ ꯑꯦꯟ ꯍꯦꯟꯗꯤꯀ꯭ꯔꯥꯐꯀꯤ ꯁꯣꯁꯥꯏꯇꯤ ꯇꯧꯔꯤꯕ ꯅꯨꯄꯤꯁꯤꯡꯅ ꯁ꯭ꯇꯦꯠꯅ ꯄꯥꯏꯈꯠꯀꯗꯕ ꯏꯟꯇꯤꯒ꯭ꯔꯦꯇꯦꯗ ꯀꯣꯑꯣꯄꯔꯦꯇꯤꯚ ꯗꯦꯕꯂꯞꯃꯦꯟꯠ ꯄ꯭ꯔꯣꯖꯦꯛꯠꯁꯤꯡ ꯊꯕꯛ ꯑꯣꯏꯅ ꯄꯥꯡꯊꯣꯛꯄꯤꯌꯨ ꯍꯥꯏꯅ ꯗꯤꯃꯥꯟ ꯇꯧꯔꯗꯨꯅ ꯁꯣ ꯂꯣꯟꯕꯒꯤ ꯈꯣꯡꯖꯪ ꯑꯁꯤ ꯆꯪꯁꯤꯟꯈꯤꯕꯅꯤ꯫ AK Sadananda ꯁꯤꯡ, ASP ꯑꯣꯄꯔꯦꯁꯟꯁꯀꯤ ꯁꯨꯄꯔꯚꯤꯖꯟ ꯃꯈꯥꯗ SI E Narendra ꯁꯤꯡꯅ ꯂꯨꯆꯤꯡꯗꯨꯅ CDO JBMꯒꯤ ꯇꯤꯝ ꯑꯃꯅ ꯉꯔꯥꯡ ꯅꯦꯁꯅꯦꯜ ꯍꯥꯏꯋꯦ ꯅꯝꯕꯔ 37ꯀꯤ ꯀꯤꯝꯊꯥꯡ ꯔꯣꯗ ꯃꯅꯥꯛꯇ ꯗ꯭ꯌꯨꯇꯤ ꯇꯧꯔꯤꯉꯩ ꯕꯖꯥꯖ ꯗꯤꯖꯜ ꯑꯣꯇꯣ ꯔꯤꯛꯁꯣ ꯑꯃ ꯏꯝꯐꯥꯜ ꯂꯣꯝꯗꯒꯤ ꯖꯤꯔꯤꯕꯥꯝꯂꯣꯝꯗ ꯌꯥꯝꯅꯃꯛ ꯆꯤꯡꯅꯕ ꯐꯤꯕꯝꯗ ꯂꯥꯛꯈꯤꯕ ꯑꯗꯨ ꯐꯥꯗꯨꯅ ꯆꯦꯛ ꯇꯧꯈꯤ꯫ ꯗ꯭ꯔꯥꯏꯚꯔꯒ ꯂꯣꯏꯅꯅ ꯅꯨꯄꯥ ꯑꯅꯤ ꯑꯃꯁꯨꯡ ꯅꯨꯄꯤ ꯑꯅꯤ ꯇꯣꯡꯂꯛꯄ ꯑꯣꯇꯣ ꯔꯤꯛꯁꯣ ꯑꯁꯤꯗꯒꯤ ꯕ꯭ꯔꯥꯎꯟ ꯁꯨꯒꯔꯅꯤ ꯆꯤꯡꯅꯕꯁꯤꯡ ꯌꯥꯎꯕ ꯁꯥꯕꯣꯟ ꯀꯦꯁ 24 ꯑꯣꯇꯣ ꯃꯅꯨꯡꯗꯒꯤ ꯐꯪꯈꯤ꯫ ꯆꯤꯟꯈꯨꯝ ꯂꯧꯕꯗ ꯆꯍꯤ 36 ꯁꯨꯔꯕ ꯅꯦꯝꯇꯤꯟꯀꯤꯝ ꯁꯤꯡꯁꯣꯟ ꯀꯧꯕ ꯅ꯭ꯌꯨ ꯀꯩꯊꯦꯜꯃꯥꯟꯕꯤ ꯀꯥꯡꯄꯣꯛꯄꯤꯒꯤ ꯅꯨꯄꯤ ꯑꯁꯤꯅ ꯌꯥꯝꯅꯃꯛ ꯆꯤꯡꯅꯅꯤꯡꯉꯥꯏ ꯑꯣꯏꯕ ꯄꯣꯠꯂꯝꯁꯤꯡ ꯑꯁꯤ ꯃꯣꯔꯦꯗꯒꯤ ꯄꯨꯔꯛꯄ ꯑꯣꯏꯔꯝꯈꯤ꯫ ꯇꯨꯡꯗ ꯅꯦꯝꯇꯤꯟꯀꯤꯝ ꯁꯤꯡꯁꯣꯟ ꯑꯃꯁꯨꯡ ꯀꯥꯞꯃꯥ ꯁꯤꯡꯁꯣꯟ ꯀꯧꯕ ꯆꯦꯟꯅꯕ ꯃꯤꯑꯣꯏ ꯑꯃꯁꯨ ꯅꯨꯃꯤꯠ ꯑꯁꯤꯃꯛꯇꯗ ꯐꯥꯒꯠꯄ ꯉꯝꯈꯤ꯫ Manipuri Language Day State Level Celebration Committeeꯅ ꯁꯤꯟꯗꯨꯅ ꯃꯅꯤꯄꯨꯔꯤ ꯂꯣꯟꯕꯨ ꯚꯥꯔꯠ ꯂꯩꯉꯥꯛ ꯄꯊꯥꯞꯀꯤ ꯅꯤꯄꯥꯟꯁꯨꯕ ꯁꯦꯗꯨꯜꯗ ꯆꯟꯈꯤꯕ ꯅꯨꯃꯤꯠ ꯑꯣꯒꯁ 20, ꯏꯪ 1992ꯕꯨ ꯅꯤꯡꯁꯤꯡꯂꯗꯨꯅ 30ꯁꯨꯕ ꯃꯅꯤꯄꯨꯔꯤ ꯂꯣꯟ ꯅꯨꯃꯤꯠ ꯊꯧꯔꯝ ꯍꯌꯦꯡ ꯑꯣꯒꯁ 20 ꯅꯨꯡꯊꯤꯜꯒꯤ ꯄꯨꯡ 2 ꯇꯥꯕ ꯃꯇꯝꯗ ꯀꯣꯅꯨꯡ ꯂꯝꯄꯥꯛ ꯏꯝꯐꯥꯜꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯂꯒꯅꯤ꯫ ꯊꯧꯔꯝ ꯑꯁꯤꯗ ꯁꯦꯂꯦꯕ꯭ꯔꯦꯁꯟ ꯀꯃꯤꯇꯤꯒꯤ ꯆꯦꯌꯔꯃꯦꯟ ꯂꯥꯡꯄꯣꯛꯂꯥꯛꯄꯝ ꯖꯌꯟꯇ ꯀꯨꯃꯥꯔ ꯁꯤꯡ MLAꯅ ꯊꯧꯔꯝ ꯃꯄꯨ ꯑꯣꯏꯔꯒꯅꯤ꯫ ꯀꯣꯡꯒ꯭ꯔꯦꯁꯀꯤ ꯋꯥꯉꯥꯡꯂꯣꯏ ꯔꯟꯗꯤꯞ ꯁꯨꯔꯖꯦꯋꯥꯂꯥꯅ ꯃꯦꯘꯥꯂꯌꯥꯒꯤ ꯅꯍꯥꯔꯣꯜꯁꯤꯡꯕꯨ ꯇꯦꯔꯣꯔꯤꯁ꯭ꯠꯅꯤ ꯍꯥꯏꯔꯗꯨꯅ, ꯇꯦꯔꯣꯔꯤꯁ꯭ꯠꯅ ꯑꯃꯨꯕ ꯐꯤꯔꯥꯜ ꯄꯥꯏꯗꯨꯅ ꯑꯃꯗꯤ ꯇꯥꯂꯤꯕꯥꯟꯒꯨꯝꯅ ꯑꯃꯨꯕ ꯐꯤꯅ ꯃꯥꯏꯗ ꯌꯦꯠꯁꯤꯜꯂꯒ AK-47 ꯑꯃꯁꯨꯡ ꯒꯟ ꯄꯥꯏꯗꯨꯅ ꯁꯤꯂꯣꯡ ꯁꯍꯔꯒꯤ ꯃꯊꯛ ꯃꯈꯥ ꯊꯨꯡꯅ ꯆꯠꯈꯤꯕꯗꯨ ꯂꯩꯕꯥꯛ ꯄꯨꯝꯕꯒꯤ ꯃꯤꯠꯇ ꯎꯈ꯭ꯔꯕꯅꯤ ꯍꯥꯏꯔꯛꯂꯤ꯫ ꯅꯥꯀꯜ ꯑꯃꯔꯣꯝꯗ, ꯃꯦꯘꯥꯂꯌꯥꯒꯤ ꯅꯍꯥꯔꯣꯜꯁꯤꯡꯕꯨ ꯇꯦꯔꯣꯔꯤꯁ꯭ꯠ ꯑꯃꯁꯨꯡ ꯇꯥꯂꯤꯕꯥꯟꯒ ꯑꯁꯨꯝꯅ ꯆꯥꯡꯗꯝꯅꯔꯛꯄ ꯑꯁꯤꯗ NPPꯅ ꯀꯣꯡꯒ꯭ꯔꯦꯁꯀꯤ ꯃꯊꯛꯇ ꯍꯨꯜꯂꯗꯨꯅ ꯉꯥꯡꯂꯛꯈꯤꯕꯒ ꯂꯣꯏꯅꯅ ꯃꯗꯨꯒꯤꯗꯃꯛ ꯃꯤꯌꯥꯝꯗ ꯂꯥꯜꯂꯦ ꯍꯥꯏꯖꯒꯗꯕꯅꯤ ꯍꯥꯏꯔꯛꯂꯤ꯫ ICMRꯒꯤ ꯔꯤꯄꯣꯔꯠ ꯃꯇꯨꯡ ꯏꯟꯅ, ꯑꯋꯥꯡ ꯅꯣꯡꯄꯣꯛ ꯂꯝꯗꯝ ꯑꯁꯤ ꯂꯩꯕꯥꯛ ꯑꯁꯤꯒꯤ ꯀꯦꯟꯁꯔ ꯀꯦꯄꯤꯇꯦꯜ ꯍꯥꯏꯕꯗꯨ ꯑꯣꯏꯔꯛꯂꯤ꯫ ꯏꯪ 2020ꯗ ꯑꯋꯥꯡ ꯅꯣꯡꯄꯣꯛꯇ ꯀꯦꯟꯁꯔ ꯀꯦꯁ 50,317 ꯐꯪꯈꯤ꯫ ꯃꯗꯨꯒꯤ ꯃꯅꯨꯡꯗ ꯅꯨꯄꯥꯅ 27,503ꯅꯤ, ꯑꯗꯨꯒ ꯅꯨꯄꯤꯅ 22,814ꯅꯤ꯫ ꯂꯩꯕꯥꯛ ꯑꯁꯤꯒꯤ ꯃꯅꯨꯡꯗ ꯑꯔꯨꯅꯥꯆꯜꯒꯤ ꯄꯥꯄꯨꯝ ꯄꯥꯔꯦ ꯗꯤꯁꯇ꯭ꯔꯤꯛꯇꯅ ꯅꯨꯄꯤꯗ ꯀꯦꯟꯁꯔ ꯀꯦꯁ ꯈ꯭ꯋꯥꯏꯗꯒꯤ ꯃꯁꯤꯡ ꯌꯥꯝꯅ, ꯑꯗꯨꯒ ꯃꯤꯖꯣꯔꯥꯝꯒꯤ ꯑꯥꯏꯖꯣꯜꯗꯅ ꯅꯨꯄꯥꯗ ꯀꯦꯟꯁꯔ ꯀꯦꯁ ꯈ꯭ꯋꯥꯏꯗꯒꯤ ꯃꯁꯤꯡ ꯌꯥꯝꯅ ꯐꯪꯂꯤ꯫ ꯂꯩꯕꯥꯛ ꯑꯁꯤꯒꯤ ꯄ꯭ꯔꯦꯁꯤꯗꯦꯟꯠ ꯔꯥꯝꯅꯥꯊ ꯀꯣꯕꯤꯟꯗꯅ ꯉꯁꯤ ꯑꯌꯨꯛ Army Research and Referral Hospital, New Delhiꯗ ꯀꯦꯇ꯭ꯔꯦꯛ surgery ꯃꯥꯏ ꯄꯥꯛꯅ ꯂꯣꯏꯁꯤꯟꯈ꯭ꯔꯦ꯫ ꯑꯣꯄꯔꯦꯁꯟ ꯃꯥꯏ ꯄꯥꯛꯅ ꯂꯣꯏꯁꯤꯟꯈꯤꯕꯒ ꯂꯣꯏꯅꯅ ꯍꯣꯁꯄꯤꯇꯥꯜꯗꯒꯤ ꯃꯍꯥꯛ ꯗꯤꯁꯆꯥꯔꯖꯁꯨ ꯇꯧꯈ꯭ꯔꯦ ꯍꯥꯏꯔꯤ꯫ IIT ꯃꯗ꯭ꯔꯥꯁꯅ Pavement Engineering and Transportation Systemsꯀꯤ ꯃꯇꯥꯡꯗ ꯔꯣꯗ ꯇ꯭ꯔꯥꯟꯁꯄꯣꯔꯠ ꯃꯤꯅꯤꯁꯇ꯭ꯔꯤꯒ ꯀꯣꯂꯥꯕꯣꯔꯦꯠ ꯇꯧꯔꯒꯅꯤ꯫ ꯉꯁꯤ IIT ꯃꯗ꯭ꯔꯥꯁꯇ MoRTH chair ꯊꯝꯈ꯭ꯔꯦ꯫ ꯏꯟꯁꯇꯤꯇ꯭ꯌꯨꯠ ꯑꯁꯤꯅ ꯍꯥꯏꯋꯦ ꯏꯟꯖꯤꯅꯤꯌꯔꯤꯡꯒꯤ ꯂꯝꯗ ꯅꯣꯃꯤꯅꯦꯇꯦꯗ ꯑꯣꯐꯤꯁꯔꯁꯤꯡ ꯌꯥꯎꯅ ꯃꯍꯩꯔꯣꯏ 8ꯗꯒꯤꯅ 10 ꯇ꯭ꯔꯦꯟ ꯇꯧꯒꯅꯤ ꯍꯥꯏꯔꯤ꯫ ꯎꯠꯇꯔ ꯄ꯭ꯔꯗꯦꯁ ꯂꯩꯉꯥꯛꯅ ꯇꯣꯀꯤꯌꯣ ꯑꯣꯂꯦꯝꯄꯤꯛꯇ ꯁꯔꯨꯛ ꯌꯥꯔꯨꯕ ꯏꯟꯗꯤꯌꯥꯒꯤ ꯁꯥꯟꯅꯔꯣꯏꯁꯤꯡ ꯑꯣꯛꯄꯒ ꯂꯣꯏꯅꯅ ꯁꯦꯜꯒꯤ ꯃꯅꯥ ꯄꯤꯗꯨꯅ ꯏꯀꯥꯏ ꯈꯨꯝꯅꯔꯒꯅꯤ꯫ ꯒꯣꯜ ꯃꯦꯗꯜ ꯐꯪꯂꯛꯄꯁꯤꯡꯗ ꯂꯨꯄꯥ ꯀ꯭ꯔꯣꯔ 2 2, ꯁꯤꯜꯚꯔ ꯃꯦꯗꯜ ꯐꯪꯂꯛꯄꯗꯅ ꯂꯨꯄꯥ ꯀ꯭ꯔꯣꯔ 1.5, ꯕ꯭ꯔꯣꯟꯖ ꯃꯦꯗꯜ ꯐꯪꯂꯛꯄꯗꯅ ꯂꯨꯄꯥ ꯀ꯭ꯔꯣꯔ 1, ꯀꯣꯆꯁꯤꯡꯗꯅ ꯂꯨꯄꯥ ꯂꯤꯁꯤꯡ 50 50, ꯅꯨꯄꯥꯒꯤ ꯍꯣꯀꯤ ꯁꯥꯟꯅꯔꯣꯏꯁꯤꯡꯗꯅ ꯀ꯭ꯔꯣꯔ 1, ꯅꯨꯄꯤꯒꯤ ꯍꯣꯀꯤ ꯁꯥꯟꯅꯔꯣꯏꯁꯤꯡꯗꯅ ꯂꯨꯄꯥ ꯂꯥꯈ 50 50 ꯄꯤꯗꯨꯅ ꯏꯀꯥꯏ ꯈꯨꯝꯅꯔꯒꯅꯤ ꯍꯥꯏꯔꯤ꯫ ꯄꯟꯕ ꯌꯥꯏ, ꯂꯥꯎꯊꯣꯛꯈꯤꯕꯁꯤꯡ ꯑꯁꯤꯒꯤ ꯃꯅꯨꯡꯗꯒꯤ ꯃꯅꯤꯄꯨꯔꯒꯤ ꯃꯤꯔꯥꯕꯥꯏ ꯆꯅꯨ, ꯑꯦꯁ ꯅꯤꯂꯀꯥꯟꯇ ꯁꯔꯃ ꯑꯃꯁꯨꯡ ꯄꯨꯈ꯭ꯔꯝꯕꯝ ꯁꯨꯁꯤꯂꯥ ꯆꯅꯨ ꯌꯥꯎꯔꯤ꯫ ꯑꯁꯥꯝꯗꯒꯤꯅ ꯂꯚꯂꯤꯅꯥ ꯕꯣꯔꯒꯣꯍꯥꯏ ꯑꯃꯁꯨꯡ ꯃꯤꯖꯣꯔꯥꯝꯗꯒꯤꯅ ꯂꯥꯜꯔꯦꯜꯁꯤꯌꯥꯃꯤ ꯌꯥꯎꯔꯤ꯫ ꯏꯟꯗꯤꯌꯥꯅ ꯉꯝꯈꯤꯕ ꯃꯉꯥꯁꯨꯕ ꯑꯃꯁꯨꯡ ꯐꯥꯏꯅꯦꯜ ꯅꯨꯃꯤꯠꯀꯤ ꯁꯦꯀꯦꯟ ꯇꯦꯁꯀꯤ ꯃꯇꯝꯗ ꯏꯟꯗꯤꯌꯥꯒꯤ ꯁ꯭ꯀꯤꯄꯔ ꯚꯤꯔꯥꯠ ꯀꯣꯍꯂꯤꯅ ꯏꯪꯂꯤꯁ ꯄꯦꯁ ꯕꯣꯂꯔ ꯖꯦꯝꯁ ꯑꯦꯟꯗꯔꯁꯟꯒ ꯂꯪꯈꯠꯅꯈꯤ꯫ ꯊꯧꯗꯣꯛ ꯑꯁꯤꯒꯤ ꯃꯇꯥꯡꯗ ꯍꯥꯟꯅꯒꯤ ꯏꯪꯂꯦꯟ ꯕꯦꯠꯁꯃꯦꯟ ꯅꯤꯛ ꯀ꯭ꯔꯣꯝꯞꯇꯟꯅ ꯐꯤꯜꯗ ꯌꯥꯝꯅꯃꯛ ꯁꯥꯎꯔꯪꯅꯅ ꯊꯧꯑꯣꯡ ꯆꯠꯊꯈꯤꯕꯒꯤꯗꯃꯛ ꯚꯤꯔꯥꯠ ꯀꯣꯍꯂꯤꯒꯤ ꯃꯊꯛꯇ ꯌꯥꯝꯅꯃꯛ ꯀꯟꯅ ꯍꯨꯜꯂꯗꯨꯅ ꯉꯥꯡꯂꯛꯈ꯭ꯔꯦ꯫ ꯑꯐꯒꯥꯅꯤꯁꯇꯥꯟꯒꯤ ꯁꯍꯔ ꯀꯌꯥꯗ ꯇꯥꯂꯤꯕꯥꯟꯁꯤꯡꯒꯤ ꯃꯥꯌꯣꯛꯇ ꯃꯤꯑꯣꯏ ꯂꯤꯁꯤꯡ ꯀꯌꯥꯅ ꯄ꯭ꯔꯣꯇꯦꯁ ꯇꯧꯈꯤꯕꯒ ꯂꯣꯏꯅꯅ ꯇꯥꯂꯤꯕꯥꯟꯁꯤꯡꯒꯤ ꯐꯤꯔꯥꯜ ꯆꯤꯡꯊꯔꯒ ꯅꯦꯁꯅꯦꯜ ꯐ꯭ꯂꯦꯒ ꯄꯥꯏꯍꯟꯈꯤ꯫ ꯖꯂꯥꯂꯥꯕꯥꯗ ꯁꯍꯔꯗ ꯄ꯭ꯔꯣꯇꯦꯁ ꯇꯧꯈꯤꯕ ꯃꯤꯑꯣꯏ ꯆꯥ ꯀꯌꯥꯒꯤ ꯃꯊꯛꯇ ꯇꯥꯂꯤꯕꯥꯟꯁꯤꯡꯅ ꯅꯣꯡꯃꯩ ꯀꯥꯞꯄꯗ ꯄ꯭ꯔꯣꯇꯦꯁꯇꯔ ꯑꯍꯨꯝ ꯂꯩꯈꯤꯗ꯭ꯔꯦ, ꯀꯌꯥ ꯑꯃꯅ ꯑꯁꯣꯛ ꯑꯄꯟ ꯅꯪꯈꯤ꯫ ꯑꯗꯨꯕꯨ ꯈꯣꯏꯁꯥꯎꯅꯔꯕ ꯑꯐꯒꯥꯟ ꯄ꯭ꯔꯣꯇꯦꯁꯇꯔꯁꯤꯡꯅ ꯑꯁꯤꯕ ꯍꯛꯆꯥꯡꯁꯤꯡ ꯑꯗꯨ ꯄꯨꯔꯗꯨꯅ ꯂꯦꯞꯄ ꯂꯩꯇꯅ ꯋꯥꯀꯠ ꯈꯣꯡꯖꯪ ꯆꯪꯁꯤꯟꯈꯤ꯫ ꯑꯐꯒꯥꯅꯤꯁꯇꯥꯟ ꯊꯥꯗꯣꯛꯇꯨꯅ ꯆꯠꯈ꯭ꯔꯕ ꯂꯩꯕꯥꯛ ꯑꯁꯤꯒꯤ ꯄ꯭ꯔꯦꯁꯤꯗꯦꯟꯠ ꯑꯁꯔꯐ ꯘꯅꯤꯅ ꯌꯨ.ꯑꯦ.ꯏ.ꯗꯒꯤ ꯇꯥꯂꯤꯕꯥꯟ ꯑꯃꯁꯨꯡ ꯍꯃꯤꯗ ꯀꯔꯖꯥꯏꯒꯤ ꯃꯔꯛꯇ ꯋꯥꯔꯤ ꯁꯥꯅꯔꯤꯕ ꯑꯁꯤꯕꯨ ꯁꯧꯒꯠꯂꯛꯈ꯭ꯔꯦ꯫ ꯄꯟꯕ ꯌꯥꯏ, ꯇꯥꯂꯤꯕꯥꯟꯅ ꯑꯐꯒꯥꯅꯤꯁꯇꯥꯟꯗ ꯒꯚꯔꯟꯃꯦꯟꯠ ꯁꯦꯝꯅꯅꯕꯒꯤꯗꯃꯛ ꯍꯥꯟꯅꯒꯤ ꯄ꯭ꯔꯦꯁꯤꯗꯦꯟꯠ ꯍꯃꯤꯗ ꯀꯔꯖꯥꯏ ꯑꯃꯁꯨꯡ ꯁꯤꯅꯤꯌꯔ ꯑꯣꯐꯤꯁꯤꯌꯦꯜ ꯑꯕꯗꯨꯜꯂꯥ ꯑꯕꯗꯨꯜꯂꯥꯒ ꯋꯥꯔꯤ ꯁꯥꯅꯈꯤ꯫ ꯆꯍꯤ 20 ꯃꯃꯥꯡꯗ ꯃꯈꯣꯏꯅ ꯄꯥꯜꯂꯤꯉꯩꯒꯤ ꯇꯝꯊꯤꯔꯕ ꯂꯩꯉꯥꯛ ꯑꯗꯨꯗꯒꯤ ꯍꯟꯗꯛꯀꯤ ꯑꯁꯤꯅ ꯇꯣꯉꯥꯟꯒꯅꯤ ꯍꯥꯏꯅꯁꯨ ꯇꯥꯂꯤꯕꯥꯟꯅ ꯊꯥꯖꯕ ꯄꯤꯈꯤ꯫ ꯑꯐꯒꯥꯅꯤꯁꯇꯥꯟꯗ ꯀꯥꯎꯟꯁꯤꯜ ꯑꯃꯅ ꯄꯥꯜꯂꯕ ꯌꯥꯅ ꯂꯩꯔꯛꯂꯤ꯫ ꯑꯈꯨꯟꯗꯖꯥꯗꯥꯅ ꯍꯥꯏꯔꯤꯕ ꯀꯥꯎꯟꯁꯤꯜ ꯑꯁꯤꯒꯤ ꯍꯦꯗ ꯑꯣꯏꯔꯕ ꯌꯥꯏ ꯊꯥꯖꯅꯔꯤ꯫ ꯅꯥꯀꯜ ꯑꯃꯔꯣꯝꯗ, ꯑꯦꯛꯖꯥꯏꯜꯗꯒꯤ ꯍꯜꯂꯛꯈ꯭ꯔꯕ ꯇꯥꯂꯤꯕꯥꯟꯒꯤ ꯀꯣ-ꯐꯥꯎꯟꯗꯔ ꯑꯕꯗꯨꯜ ꯘꯅꯤ ꯕꯔꯥꯗꯔꯅ ꯋꯥꯔꯤ ꯁꯥꯅꯕꯗ ꯌꯥꯝꯅꯃꯛ ꯃꯔꯨꯑꯣꯏꯕ ꯔꯣꯜ ꯂꯧꯔꯤ꯫ ꯇꯥꯂꯤꯕꯥꯟꯅ ꯑꯔꯤꯕ ꯑꯃꯁꯨꯡ ꯑꯅꯧꯕ ꯑꯐꯒꯥꯟ ꯂꯨꯆꯤꯡꯕ ꯀꯌꯥꯕꯨ ꯋꯥꯔꯤ ꯁꯥꯅꯕ ꯑꯁꯤꯗ ꯌꯥꯎꯍꯜꯂꯤ꯫ ꯆꯩꯔꯛ ꯑꯁꯤꯗ ꯇꯥꯂꯤꯕꯥꯟꯅ ꯏꯟꯗꯤꯌꯥꯒ ꯆꯠꯊꯔꯝꯕ ꯕꯥꯏꯂꯦꯇꯔꯦꯜ ꯇ꯭ꯔꯦꯗ ꯈꯨꯗꯤꯡꯃꯛ ꯂꯦꯞꯍꯟꯈ꯭ꯔꯦ꯫ ꯌꯨ.ꯑꯦꯁ. ꯏꯟꯇꯔꯅꯦꯁꯅꯦꯜ ꯃꯣꯅꯤꯇꯔꯤ ꯐꯟꯗꯅꯁꯨ ꯇꯥꯂꯤꯕꯥꯟꯗ ꯁꯦꯜ ꯄꯤꯕ ꯊꯤꯡꯖꯤꯟꯈ꯭ꯔꯦ꯫ ꯑꯃꯦꯔꯤꯀꯥꯟ ꯄꯨꯝꯕ ꯄꯨꯊꯣꯔꯛꯄ ꯉꯝꯗ꯭ꯔꯤꯕ ꯐꯥꯎꯕꯗꯤ ꯌꯨ.ꯑꯦꯁ. ꯑꯥꯔꯃꯤ ꯑꯐꯒꯥꯅꯤꯁꯇꯥꯟꯗ ꯂꯩꯈꯤꯒꯅꯤꯁꯨ ꯍꯥꯏꯔꯤ꯫ ꯇꯣꯀꯤꯌꯣ ꯑꯣꯂꯦꯝꯄꯤꯛꯇ ꯁꯤꯜꯚꯔ ꯃꯦꯗꯜ ꯐꯪꯈ꯭ꯔꯕꯤ ꯄꯣꯂꯦꯟꯗꯒꯤ ꯃꯥꯔꯤꯌꯥ ꯑꯦꯟꯗ꯭ꯔꯦꯁꯖꯤꯛꯅ ꯊꯥ 8ꯇ ꯁꯨꯔꯤꯕ ꯑꯉꯥꯡ ꯃꯆꯥ ꯑꯃꯕꯨ ꯍꯥꯔꯠ ꯁꯔꯖꯔꯤ ꯇꯧꯅꯅꯕꯒꯤꯗꯃꯛ ꯁ꯭ꯇꯦꯟꯐꯣꯔꯗ ꯌꯨꯅꯤꯚꯔꯁꯤꯇꯤꯗ ꯄꯨꯕꯗ ꯃꯇꯦꯡ ꯑꯣꯏꯅꯅꯕ ꯃꯍꯥꯛꯀꯤ ꯃꯦꯗꯜ ꯑꯣꯛꯁꯟ ꯂꯥꯎꯊꯣꯛꯈ꯭ꯔꯦ꯫ ꯖꯥꯕꯀꯥ ꯀꯧꯕ ꯄꯣꯂꯤꯁ ꯁ꯭ꯇꯣꯔ ꯆꯦꯟ ꯑꯃꯅ ꯗꯣꯂꯔ 125,000ꯗ ꯃꯦꯗꯜ ꯑꯁꯤꯕꯨ ꯂꯩꯔꯕ ꯃꯇꯨꯡ ꯁꯥꯟꯅꯔꯣꯏ ꯅꯨꯄꯤ ꯑꯁꯤꯗ ꯃꯦꯗꯜ ꯑꯁꯤ ꯑꯃꯨꯛꯁꯨ ꯍꯟꯗꯣꯔꯛꯈꯤ꯫ ꯃꯥꯂꯦꯝꯗ ꯁꯤꯡꯒꯜ ꯗꯣꯁ ꯐꯥꯎꯕ ꯀꯥꯞꯄ ꯐꯪꯗ꯭ꯔꯤꯕ ꯃꯤꯑꯣꯏ ꯃꯤꯂꯤꯌꯟ ꯀꯌꯥ ꯂꯩꯔꯤꯉꯩ ꯃꯔꯛ ꯑꯁꯤꯗ ꯏꯅꯥꯛ ꯈꯨꯟꯕ ꯂꯩꯕꯥꯛ ꯈꯔꯅ ꯀꯣꯚꯤꯗ ꯚꯦꯛꯁꯤꯟ ꯕꯨꯁꯇꯔ ꯁꯣꯠ ꯄꯤꯅꯅꯕꯒꯤ ꯀꯣꯏꯆꯦꯟ ꯆꯦꯟꯅꯕꯒꯤ ꯊꯧꯑꯣꯡ ꯑꯁꯤ ꯋꯥꯔꯜꯗ ꯍꯦꯜꯊ ꯑꯣꯔꯒꯅꯥꯏꯖꯦꯁꯟ, ꯗꯕ꯭ꯂꯤꯎ.ꯑꯩꯆ.ꯑꯣ.ꯅ ꯀꯟꯅ ꯀꯟꯗꯦꯝ ꯇꯧꯔꯛꯂꯤ꯫ ꯚꯦꯛꯁꯤꯟ ꯀꯥꯞꯊꯣꯛꯂꯕ ꯑꯃꯦꯔꯤꯀꯥꯟꯁꯤꯡꯅ ꯑꯍꯦꯟꯕ ꯗꯣꯁ, ꯍꯥꯏꯕꯗꯤ ꯕꯨꯁꯇꯔ ꯁꯣꯠ ꯀꯥꯞꯅꯅꯕ ꯍꯣꯠꯅꯔꯤ ꯑꯃꯁꯨꯡ ꯕꯨꯁꯇꯔ ꯁꯣꯠ ꯌꯥꯝꯅ ꯊꯨꯅꯁꯨ ꯐꯪꯂꯒꯅꯤ꯫ ꯑꯗꯨꯕꯨ ꯗꯕ꯭ꯂꯤꯎ.ꯑꯩꯆ.ꯑꯣ. ꯑꯦꯛꯁꯄꯔꯠꯁꯤꯡꯅꯗꯤ ꯕꯨꯁꯇꯔ ꯁꯣꯠ ꯃꯊꯧ ꯇꯥꯏ ꯍꯥꯏꯕꯒꯤ ꯃꯇꯤꯛ ꯆꯥꯕ ꯁꯥꯏꯟꯇꯤꯐꯤꯛ ꯏꯚꯤꯗꯦꯟꯁ ꯑꯃꯠꯇ ꯂꯩꯇꯦ ꯍꯥꯏꯔꯛꯂꯤ꯫ ꯃꯤꯑꯣꯏ ꯀꯌꯥꯅ ꯚꯦꯛꯁꯤꯟ ꯑꯃꯇꯪ ꯀꯥꯞꯄ ꯐꯪꯅꯅꯕ ꯍꯣꯠꯅꯔꯤꯉꯩꯗ ꯑꯁꯨꯝꯅ ꯑꯍꯦꯟꯕ ꯗꯣꯁ ꯀꯥꯞꯅꯅꯕ ꯍꯣꯠꯅꯕꯁꯤ ꯃꯣꯔꯦꯜ ꯌꯥꯎꯗꯕ ꯊꯧꯑꯣꯡꯅꯤꯁꯨ ꯍꯥꯏꯔꯛꯂꯤ꯫ ꯄꯟꯕ ꯌꯥꯏ, ꯊꯥ ꯑꯁꯤꯒꯤ ꯍꯧꯒꯠꯂꯛꯄꯗꯁꯨ ꯏꯅꯥꯛ ꯈꯨꯟꯕ ꯑꯃꯁꯨꯡ ꯂꯥꯏꯔꯕ ꯂꯩꯕꯥꯛꯁꯤꯡꯒꯤ ꯃꯔꯛꯇ ꯗꯣꯁ ꯀꯥꯞꯄꯒꯤ ꯌꯥꯝꯅꯃꯛ ꯆꯥꯎꯅ ꯈꯦꯠꯅꯕ ꯂꯩꯔꯤꯕ ꯑꯁꯤ ꯃꯥꯡꯍꯟꯅꯕꯒꯤꯗꯃꯛ ꯀꯣꯚꯤꯗ ꯚꯦꯛꯁꯤꯟ ꯕꯨꯁꯇꯔ ꯁꯣꯠꯀꯤ ꯃꯊꯛꯇ ꯗꯕ꯭ꯂꯤꯎ.ꯑꯩꯆ.ꯑꯣ.ꯅ ꯃꯣꯔꯦꯇꯣꯔꯤꯌꯝꯁꯨ ꯂꯥꯎꯊꯣꯛꯈ꯭ꯔꯕꯅꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯁꯤ.ꯑꯦꯝ. ꯍꯤꯃꯟꯇ ꯕꯤꯁ꯭ꯋ ꯁꯔꯃꯒꯤ ꯂꯩꯉꯥꯛ ꯍꯌꯦꯡ ꯅꯨꯃꯤꯠ 100ꯅꯤ ꯁꯨꯔꯒꯅꯤ꯫ ꯂꯥꯛꯂꯤꯕ ꯁꯦꯞꯇꯦꯝꯕꯔ 1 ꯐꯥꯎꯕ ꯏꯟꯇꯔ ꯗꯤꯁꯇ꯭ꯔꯤꯛ ꯄꯕ꯭ꯂꯤꯛ ꯕꯁ ꯆꯠꯊꯣꯛ ꯆꯠꯁꯤꯟ ꯇꯧꯕ ꯌꯥꯈꯤꯔꯣꯏ ꯍꯥꯏꯅ ꯉꯁꯤ ꯁꯤ.ꯑꯦꯝ. ꯍꯤꯃꯟꯇ ꯕꯤꯁ꯭ꯋ ꯁꯔꯃꯅ ꯁꯦꯡꯗꯣꯔꯛꯈ꯭ꯔꯦ꯫ ꯑꯁꯥꯝꯗ ꯁꯥꯁꯤꯟꯅꯕ ꯂꯧꯃꯤ ꯂꯥꯈ 5 ꯂꯩ ꯍꯥꯏꯔꯤ꯫ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 13ꯁꯨꯕ ꯁꯦꯁꯟ ꯍꯌꯦꯡꯗꯒꯤ ꯍꯧꯔꯒꯅꯤ꯫ ꯗꯣꯛꯇꯔ ꯑꯖꯟꯇꯥ ꯕꯣꯔꯒꯣꯍꯥꯏ ꯔꯥꯖꯀꯣꯔꯕꯨ ꯑꯁꯥꯝ ꯋꯨꯃꯟ ꯌꯨꯅꯤꯚꯔꯁꯤꯇꯤꯒꯤ ꯚꯥꯏꯁ ꯆꯥꯟꯁꯦꯂꯔ ꯑꯣꯏꯅ ꯍꯥꯞꯈ꯭ꯔꯦ꯫ ꯍꯟꯗꯛ ꯑꯣꯏꯜꯒꯤ ꯍꯦꯗ ꯑꯣꯐꯤꯁ ꯒꯨꯋꯥꯍꯥꯇꯤꯗ ꯍꯣꯡꯂꯛꯈꯤꯕꯒ ꯂꯣꯏꯅꯅ ꯖꯥꯂꯨꯛꯕꯥꯔꯤꯒꯤ ꯂꯝ ꯕꯤꯘꯥ 100ꯗ ꯑꯣꯏꯜ ꯔꯤꯖꯔꯚꯔ ꯁꯦꯝꯂꯒꯅꯤ꯫ ꯁꯗꯟ ꯚꯤꯖꯤꯠ ꯆꯠꯇꯨꯅ ꯑꯌꯥꯕ ꯂꯧꯗꯅ ꯑꯣꯐꯤꯁ ꯀꯥꯔꯝꯗꯕ ꯑꯁꯥꯝ ꯂꯩꯉꯥꯛꯀꯤ ꯑꯦꯝꯄ꯭ꯂꯣꯌꯤꯁꯤꯡꯒꯤ ꯊꯥ ꯑꯃꯒꯤ ꯇꯣꯂꯣꯞ ꯀꯛꯈ꯭ꯔꯦ꯫ ꯃꯇꯨꯡꯗꯁꯨ ꯆꯦꯛꯁꯤꯟꯅꯕ ꯃꯤꯅꯤꯁꯇꯔ ꯄꯤꯌꯨꯁ ꯍꯖꯥꯔꯤꯀꯥꯅ ꯍꯥꯏꯔꯛꯂꯤ꯫ ꯑꯁꯥꯝꯗꯁꯨ ꯆꯤꯡꯗ ꯀ꯭ꯔꯤꯀꯦꯠ ꯒ꯭ꯔꯥꯎꯟ ꯁꯦꯝꯂꯒꯅꯤ꯫ ꯅ꯭ꯌꯨꯖꯤꯂꯦꯟ ꯑꯃꯁꯨꯡ ꯁꯥꯎꯊ ꯑꯐ꯭ꯔꯤꯀꯥꯒꯤ ꯁ꯭ꯇꯥꯏꯜꯗ ꯒꯦꯂꯔꯤ ꯁꯦꯝꯒꯗꯧꯔꯤ꯫ ꯅꯥꯒꯥꯎ ꯑꯃꯁꯨꯡ ꯃꯣꯔꯤꯒꯥꯎꯗ HIV ꯅꯥꯕꯒꯤ ꯃꯁꯤꯡ ꯑꯀꯤꯕ ꯐꯪꯅ ꯈꯪꯍꯦꯟ ꯍꯦꯟꯒꯠꯂꯛꯂꯤ꯫ ꯍꯧꯈꯤꯕ ꯊꯥ 7ꯇ ꯗꯤꯁꯇ꯭ꯔꯤꯛ ꯑꯅꯤ ꯑꯁꯤꯗꯒꯤ ꯃꯤꯑꯣꯏ 84 HIV positive ꯑꯣꯏꯔꯛꯈꯤ꯫ ꯃꯁꯤꯒꯤ ꯃꯅꯨꯡꯗ ꯅꯨꯄꯤ 10ꯁꯨ ꯌꯥꯎꯔꯤ꯫ ꯂꯥꯛꯂꯤꯕ ꯑꯣꯒꯁ 21, ꯊꯥꯡꯖ ꯅꯨꯃꯤꯠ ꯌꯨꯅꯤꯌꯟ ꯃꯤꯅꯤꯁꯇꯔ ꯁꯔꯕꯥꯅꯟꯗ ꯁꯣꯅꯣꯋꯥꯜ ꯑꯁꯥꯝꯗ ꯊꯨꯡꯂꯔꯒꯅꯤ꯫ ꯌꯨꯅꯤꯌꯟ ꯃꯤꯅꯤꯁꯇꯔ ꯑꯣꯏꯔꯕ ꯃꯇꯨꯡ ꯃꯁꯤꯅ ꯃꯍꯥꯛꯀꯤ ꯑꯍꯥꯟꯕ ꯑꯁꯥꯝ ꯈꯣꯡꯆꯠꯅꯤ꯫ ꯉꯁꯤ ꯑꯔꯨꯅꯥꯆꯜ ꯄ꯭ꯔꯗꯦꯁꯀꯤ ꯇꯦꯖꯨ ꯑꯦꯌꯔꯄꯣꯔꯠꯇꯒꯤ ꯑꯍꯥꯟꯕ ꯑꯣꯏꯅ ꯄꯦꯁꯦꯟꯖꯔ ꯄꯨꯗꯨꯅ ꯐ꯭ꯂꯥꯏꯕꯤꯒ ꯑꯦꯌꯔꯂꯥꯏꯟꯁꯅ ꯒꯨꯋꯥꯍꯥꯇꯤꯗ ꯊꯨꯡꯂꯈ꯭ꯔꯦ꯫ ꯑꯁꯨꯝꯅ ꯌꯥꯝꯅ ꯇꯣꯏꯅ ꯁꯤꯖꯤꯟꯅꯗꯕ ꯑꯄꯤꯛ ꯑꯄꯤꯛꯄ ꯑꯦꯌꯔꯄꯣꯔꯠꯁꯤꯡꯗꯒꯤ ꯎꯔꯥꯟ ꯁ꯭ꯀꯤꯝꯒꯤ ꯃꯈꯥꯗ ꯐ꯭ꯂꯥꯏꯠ ꯄꯥꯏꯕ ꯍꯧꯈ꯭ꯔꯦ꯫ ꯖꯝꯃꯨ ꯀꯥꯁꯃꯤꯔꯗ ꯇꯦꯔꯣꯔꯤꯁꯠꯁꯤꯡꯅ ꯖꯝꯃꯨ ꯀꯥꯁꯃꯤꯔ ꯑꯒꯅꯤ ꯄꯥꯔꯇꯤꯒꯤ ꯂꯨꯆꯤꯡꯕ ꯑꯃ ꯀꯥꯞꯇꯨꯅ ꯍꯥꯠꯂꯝꯂꯦ꯫ ꯁꯦꯟꯇ꯭ꯔꯦꯜ ꯄꯥꯀꯤꯁꯇꯥꯟꯗ ꯁꯤꯌꯥꯏꯠ ꯃꯨꯁꯂꯤꯝ ꯄ꯭ꯔꯣꯁꯦꯁꯟ ꯆꯠꯂꯤꯉꯩꯗ ꯕꯣꯝ ꯄꯣꯈꯥꯏꯔꯛꯄꯗꯒꯤ ꯌꯥꯝꯗ꯭ꯔꯕꯗ ꯃꯤꯑꯣꯏ ꯑꯍꯨꯝ ꯁꯤꯈ꯭ꯔꯦ, ꯑꯗꯨꯒ 50ꯅ ꯑꯁꯣꯛ ꯑꯄꯟ ꯅꯪꯈ꯭ꯔꯦ꯫ ꯑꯃꯗꯤ ꯍꯧꯈꯤꯕ ꯄꯨꯡ 24 ꯑꯁꯤꯗ ꯏꯟꯗꯤꯌꯥꯗ ꯀꯣꯚꯤꯗꯀꯤ ꯑꯅꯧꯕ ꯄꯣꯖꯤꯇꯤꯚ ꯀꯦꯁ 36,401 ꯐꯪꯈꯤ, ꯑꯗꯨꯒ 530ꯅ ꯀꯣꯚꯤꯗꯅ ꯃꯔꯝ ꯑꯣꯏꯗꯨꯅ ꯂꯩꯈꯤꯗꯦ꯫ ꯑꯃꯗꯤ ꯑꯋꯥꯡ ꯅꯣꯡꯄꯣꯛꯀꯤ ꯁ꯭ꯇꯦꯠꯁꯤꯡꯒꯤ ꯃꯅꯨꯡꯗꯅ ꯃꯤꯖꯣꯔꯥꯝꯗ 487, ꯅꯥꯒꯥꯂꯦꯟꯗ 59, ꯃꯦꯘꯥꯂꯌꯥꯗ 329, ꯃꯅꯤꯄꯨꯔꯗ 526 ꯑꯃꯗꯤ ꯑꯁꯥꯝꯗ 713 ꯀꯣꯚꯤꯗꯀꯤ ꯑꯅꯧꯕ ꯄꯣꯖꯤꯇꯤꯚ ꯀꯦꯁꯁꯤꯡ ꯐꯪꯈꯤ꯫ ꯑꯁꯥꯝꯗ ꯃꯤꯑꯣꯏ 10, ꯃꯅꯤꯄꯨꯔꯗ ꯃꯔꯤ, ꯃꯦꯘꯥꯂꯌꯥꯗ ꯃꯉꯥ ꯑꯃꯗꯤ ꯃꯤꯖꯣꯔꯥꯝꯗ ꯑꯅꯤ ꯂꯩꯈꯤꯗꯕꯒꯤ ꯔꯤꯄꯣꯔꯠꯁꯨ ꯂꯥꯛꯂꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫